ꯚꯤꯗꯤꯑꯣꯁꯦ ꯌꯦꯡꯉꯗꯤ ꯃꯧꯒꯥꯏ ꯂꯥꯛꯑꯣꯏ꯫ ꯍꯦꯜꯂꯣ ꯃꯌꯥꯝ, ꯚꯤꯗꯤꯑꯣ ꯑꯅꯧꯕ ꯑꯃ ꯄꯨꯗꯨꯅ ꯑꯩ ꯂꯥꯛꯆꯔꯦ꯫ ꯉꯁꯤ ꯑꯃꯨꯛꯀ ꯁꯤꯡꯖꯨ ꯆꯥꯗꯣꯏꯅꯤ ꯂꯩꯁꯥꯕꯤ ꯈꯔꯒ, ꯃꯁꯛ ꯐꯖꯕ ꯐꯖꯕ ꯂꯩꯁꯥꯕꯤ ꯈꯔꯒ ꯑꯩꯅꯦꯅꯦ ꯁꯤꯡꯖꯨ ꯆꯥꯗꯣꯏꯅꯤ ꯃꯌꯥꯝ꯫ ꯑꯗꯣ ꯌꯦꯡꯕꯤꯅꯦꯁꯦ ꯑꯩꯒꯤ ꯚꯤꯗꯤꯑꯣꯁꯦ꯫ ꯑꯩ ꯑꯁꯤꯒ ꯁꯤꯡꯖꯨ ꯇꯣꯠꯄ ꯍꯧꯒꯠꯂꯦ꯫ ꯑꯗꯨꯒ ꯇꯣꯉꯥ ꯇꯣꯠꯂꯤꯅꯦꯕꯀꯣ꯫ ꯁꯣꯝꯗꯅ ꯃꯣꯔꯣꯛ ꯂꯩꯔꯦ, ꯃꯦꯃꯤ ꯂꯩꯔꯦ, ꯑꯗꯨ ꯇꯣꯠꯁꯜꯂꯦ ꯍꯧꯖꯤꯛ꯫ ꯑꯗꯨꯒ ꯁꯣꯝꯗꯅ ꯒꯥꯖꯔ, ꯀꯣꯕꯤ ꯂꯩꯈꯃꯥꯟ, ꯇꯣꯅꯤꯡꯈꯣꯛ, ꯑꯗꯨꯗꯒꯤ ꯑꯥꯂꯨ ꯑꯂꯧꯕ ꯃꯌꯥꯝꯗꯣ ꯇꯣꯠꯂꯦ꯫ ꯑꯗꯨꯒ ꯁꯣꯝꯗꯅ ꯄꯥꯄꯔ ꯉꯧꯕꯁꯨ ꯂꯩ, ꯄꯨꯟꯗꯣꯟꯁꯨ ꯀꯩꯀꯩ ꯃꯊꯦꯜ ꯂꯩꯌꯦꯕꯀꯣ ꯁꯥꯏꯠꯇ꯫ ꯑꯗꯨꯒ ꯑꯩꯅꯅꯦ ꯃꯣꯇꯣꯔ ꯈꯔ ꯇꯤꯡꯁꯤꯜꯂꯒ ꯐꯨꯠꯂꯒ ꯉꯧꯕꯅꯦꯕ, ꯑꯗꯨꯝ ꯐꯖꯅꯕ ꯍꯥꯏꯅ꯫ ꯃꯌꯥꯝ ꯌꯦꯡꯉꯨꯅꯦ, ꯐꯖꯕ꯭ꯔꯥ ꯍꯥꯏꯅ, ꯍꯥꯎꯒꯗꯕ ꯃꯥꯟꯕ꯭ꯔꯥ? ꯀꯣꯃꯦꯟꯗ ꯍꯥꯏꯕꯤꯔꯛꯑꯣ꯫ ꯑꯁꯤꯒꯅ ꯂꯩꯔꯦ ꯑꯩꯈꯣꯏ ꯃꯃꯥꯒ ꯑꯩꯈꯣꯏ ꯄꯄꯥꯒ ꯇꯣꯉꯥꯟꯅ ꯈꯥꯏꯗꯣꯛꯑꯦ ꯑꯩꯅ꯫ ꯂꯥꯝꯃꯣ, ꯑꯗꯣ ꯋꯥꯗꯣꯔꯤ ꯇꯜꯂꯦ꯫ ꯌꯥꯅꯤ, ꯅꯣꯏ ꯆꯥꯗꯣꯏꯅꯤ ꯁꯤ ꯁꯨꯃꯥꯏꯅ꯫ ꯁꯨꯃꯥꯏꯅ ꯇꯧꯗꯥꯏ꯫ ꯑꯗꯨ ꯂꯥꯞꯃꯟꯈ꯭ꯔꯦꯕ, ꯑꯗꯨ ꯑꯩꯈꯣꯏ ꯂꯥꯛꯑꯣ, ꯀꯃꯥꯏꯅ ꯂꯥꯛꯑꯣꯗꯣꯏꯅꯣ? ꯍꯣꯏ, ꯆꯥꯛꯀꯣꯔ꯫ ꯇꯦꯕꯜꯗ ꯊꯝꯃꯨꯗꯅ꯫ ꯁꯤꯗ ꯊꯝꯃꯣ꯫ ꯑꯩ ꯆꯥꯕ ꯍꯧꯔꯒꯦ꯫ ꯃꯣꯏ ꯃꯌꯥꯝꯗ ꯏꯀꯥꯏꯌꯦꯅ ꯆꯥꯛ ꯑꯝꯇ ꯆꯥꯗ꯭ꯔꯦ꯫ ꯑꯩ ꯇꯣꯟ ꯆꯥꯊꯣꯛꯑꯒꯦ ꯃꯌꯥꯝ꯫ ꯀꯩꯅꯣꯅꯦ? ꯑꯣꯏꯔꯦ꯫ ꯁ꯭ꯇꯥꯔ ꯑꯣꯏꯔꯦ ꯃꯥꯏꯁꯦ꯫ ꯐꯖꯕ ꯎꯗꯦ꯫ ꯀꯣꯟꯗ ꯍꯥꯞꯄꯅꯤ꯫ ꯆꯥꯅꯤꯡꯕꯅ ꯂꯣꯏꯔꯦ꯫ ꯍꯥꯎꯔꯦ꯫ ꯀꯃꯥꯏꯅ ꯍꯥꯎꯗꯣꯏꯅꯣ? ꯂꯥꯞꯃꯟꯈ꯭ꯔꯦꯕ꯫ ꯑꯩꯁꯨ ꯄꯨꯔꯛꯑꯣ꯫ ꯄꯤꯔꯣ꯫ ꯑꯩꯈꯣꯏ ꯕꯨꯏꯁꯦ ꯂꯣꯏ ꯄꯨꯝꯅꯃꯛꯅ ꯈꯪꯕꯅꯦ꯫ ꯍꯣꯏ꯫ ꯑꯩꯁꯤꯒ ꯄꯨꯔꯛꯑꯣ꯫ ꯃꯊꯨꯟ ꯑꯣꯟꯊꯣꯛꯑꯦ꯫ ꯑꯩ ꯂꯥꯛꯑꯗꯣꯏꯅꯦ ꯁꯤ ꯐꯥꯎ꯫ ꯃꯊꯨꯟ ꯑꯣꯟꯊꯣꯛ ꯇꯜꯂꯦꯕ ꯃꯣꯅꯤꯀꯥ꯫ ꯆꯪꯕ ꯇꯜꯂꯦ꯫ ꯀꯩꯝ ꯇꯧꯔꯣꯏꯌꯦ꯫ ꯃꯊꯨꯟ ꯑꯣꯟꯊꯣꯛ, ꯅꯪ ꯃꯊꯨꯟ ꯑꯣꯟꯊꯣꯛꯑꯣꯕ꯫ ꯃꯤꯗꯣ ꯌꯥꯝꯕ ꯃꯥꯜꯍꯜꯂꯣꯕ꯫ ꯃꯤꯗꯣ ꯌꯥꯝꯕ ꯃꯥꯜꯍꯜꯂꯣ꯫ ꯎꯗꯦꯗꯣ, ꯎꯗꯦ꯫ ꯅꯠꯇ꯭ꯔꯥ? ꯁꯥꯏꯗꯇ ꯎꯏꯀꯣ꯫ ꯑꯗꯣ꯫ ꯀꯩꯅꯣ ꯃꯥꯏꯁꯦ? ꯁꯤꯁꯨ ꯍꯥꯎꯋꯦ ꯉꯁꯤꯗꯤ꯫ ꯍꯥꯎꯋꯦ꯫ ꯑꯩ ꯊꯕꯤ ꯌꯥꯝ ꯆꯥꯏ꯫ ꯍꯥꯎꯋꯦ ꯑꯇꯩ ꯉꯁꯤ꯫ ꯁꯨꯝ ꯈꯪꯉꯅꯤ ꯀꯔꯤ ꯇꯧꯗꯣꯏꯅꯣ꯫ ꯎꯁꯨ ꯎꯗꯦ꯫ ꯅꯪꯁꯨ ꯅꯆꯦ ꯄꯨ꯫ ꯁꯥꯏꯠ ꯁꯥꯏꯠꯇ꯫ ꯁꯤꯗꯤ ꯄꯥꯂꯤ ꯃꯅꯥꯏꯕꯗꯣ꯫ ꯍꯦꯛꯀꯅꯨ꯫ ꯍꯥꯎꯋꯦ꯫ ꯍꯥꯏꯕꯅꯁꯨ ꯌꯥꯝ ꯀꯟꯅ ꯈꯜꯂꯨ ꯋꯥꯅꯤ꯫ ꯍꯥꯎꯏꯗ꯫ ꯃꯆꯨꯁꯨ ꯐꯖꯔꯦ꯫ ꯉꯥꯏꯍꯥꯛ ꯆꯥꯔꯤꯉꯩ ꯏꯁꯤꯡ ꯉꯥꯛꯇ꯫ ꯃꯣꯔꯣꯛ ꯁꯥꯔꯒ ꯃꯁꯛ ꯐꯖꯕꯅꯤ꯫ ꯃꯣꯔꯣꯛ ꯁꯥꯔꯒ? ꯃꯃꯥꯅ ꯇꯣꯉꯥꯟꯅ꯫ ꯐ꯭ꯔꯤ ꯑꯣꯏꯔꯦꯗꯅ ꯃꯣꯔꯣꯛ ꯁꯥꯔꯗꯤ ꯂꯣꯏꯅ꯫ ꯌꯥꯅꯤꯀꯣ, ꯐꯖꯅ ꯃꯔꯩꯒ ꯊꯤꯡꯉꯒ ꯆꯥꯈ꯭ꯔꯕꯅꯤꯅ꯫ ꯊꯥꯗꯣꯛꯑꯣ꯫ ꯃꯣꯔꯣꯛ ꯁꯥꯔꯒ ꯆꯥꯔꯝꯕꯩ꯫ ꯍꯥꯎꯔꯦ, ꯍꯥꯎꯔꯦ꯫ ꯀꯣꯕꯤꯁꯦ ꯄꯦꯛ ꯄꯦꯛ ꯂꯥꯎꯕꯅꯤꯅꯅꯦ꯫ ꯑꯦ, ꯅꯪ ꯖꯣꯝꯕꯤꯗ ꯇꯧꯔꯤꯔꯣ? ꯑꯩꯁꯨ ꯖꯣꯝꯒꯦꯅꯦ꯫ ꯆꯥꯗ꯭ꯔꯤꯕꯣ? ꯑꯩ ꯁꯤꯔꯦ꯫ ꯃꯁꯦ ꯅꯣꯛꯅꯁꯤ꯫ ꯂꯣꯏ ꯋꯥꯏꯗ ꯑꯩ ꯆꯥꯔꯦꯍꯦ꯫ ꯅꯍꯥꯟꯁꯨ ꯃꯥ ꯈꯛꯇꯤ ꯈꯪꯉꯕ? ꯆꯥꯕꯗꯁꯨ ꯃꯥ ꯚꯤꯗꯤꯑꯣ ꯀꯥꯞꯄꯩ ꯈꯪꯉꯦꯕ꯫ ꯃꯤ ꯁꯨꯔꯒ ꯆꯤꯡꯁꯤꯜꯂꯣ ꯀꯩꯗꯧꯔꯦ? ꯑꯗꯨꯝ ꯋꯥ ꯄꯨꯗꯣꯏ꯫ ꯅꯣꯏ ꯃꯥ ꯀꯩ ꯍꯥꯏ? ꯑꯩ ꯐꯖꯗ꯭ꯔꯦ꯫ ꯑꯗꯨ ꯐꯖꯅꯤꯡꯉꯤꯕ꯫ ꯃꯊꯧ ꯂꯩꯇꯅ ꯃꯤꯅ ꯃꯣꯕꯥꯏꯜ ꯀꯥꯞꯄꯤꯉꯩꯗ꯫ ꯊꯥꯏꯌꯦ꯫ ꯊꯥꯏꯌꯦ ꯀꯩꯅꯣꯍꯦ? ꯀꯩꯅꯣꯍꯦ? ꯆꯥꯕ꯭ꯔꯣ? ꯑꯩꯅ ꯊꯤꯔꯤꯖꯥꯠꯅꯦꯕ ꯍꯧꯗ꯭ꯔꯤꯉꯩꯗꯅꯦ, ꯃꯤꯔꯛꯁꯤꯅ ꯑꯩꯅ ꯇꯝꯃꯔꯣꯏ ꯍꯧꯔꯨꯔꯕ꯫ ꯆꯪꯁꯤꯜꯂꯛꯎꯅꯦ, ꯀꯩꯗꯧꯔꯦ? ꯄꯨꯔꯥ ꯄꯨꯔꯥ ꯆꯠꯈꯤꯗꯣꯏꯅꯦ꯫ ꯃꯅꯤꯡ ꯑꯣꯟꯊꯣꯛꯎꯗꯅ, ꯃꯅꯤꯡ ꯑꯣꯟꯊꯣꯛꯎꯅꯦ꯫ ꯑꯩ ꯌꯥꯝ ꯐꯖꯅ ꯑꯗꯨꯃꯥꯏꯅ꯫ ꯑꯩꯅ ꯎꯔꯣꯏ ꯎꯔꯣꯏ ꯍꯥꯏꯔꯒ ꯑꯩ ꯀꯌꯥꯝ ꯐꯖꯅ꯫ ꯁꯤ ꯑꯩꯈꯣꯏ ꯆꯦꯞ ꯌꯥꯝ ꯌꯥꯔꯦ ꯅꯪ ꯈꯨꯅꯣꯛꯇꯣ꯫ ꯏꯕꯥꯅꯤ ꯃꯤꯃꯥꯡꯗ ꯁꯤꯡꯖꯨꯒꯤ ꯃꯍꯥꯎꯅ ꯃꯍꯥꯎ ꯑꯃ꯫ ꯅꯥꯇꯣꯟꯒ ꯂꯣꯏ ꯍꯥꯡꯉꯦ꯫ ꯃꯣꯅꯤꯀꯥꯏ ꯃꯈꯨꯠ ꯇꯧꯔ ꯀꯩꯅꯣꯝ ꯇꯧꯔꯦ꯫ ꯍꯦꯛ ꯐꯥꯔꯕ ꯅꯪ ꯃꯑꯣꯡ ꯆꯥꯕ ꯌꯥꯈꯤꯅꯤꯀꯣ꯫ ꯅꯣꯛꯀꯅꯣꯕ, ꯍꯥꯟꯅ ꯇꯧꯋꯦꯕ꯫ ꯄꯤꯖꯅꯤꯡꯕ ꯇꯧꯔꯤꯁꯦ ꯌꯦꯡꯉꯨꯅꯦ, ꯃꯨ ꯌꯥꯎ ꯃꯥꯜꯂꯦ꯫ ꯁꯨꯃꯥꯏꯅ ꯇꯧꯕꯤꯗꯣ꯫ ꯅꯣꯡꯃꯅ ꯑꯍꯥꯕꯤ ꯆꯥꯁꯦ꯫ ꯍꯣꯏ, ꯂꯥꯛꯑꯣ, ꯑꯩꯁꯨ ꯂꯥꯛꯑꯣ꯫ ꯅꯣꯛꯄ ꯌꯥꯔꯣꯏ, ꯑꯍꯥꯕꯤ ꯆꯥꯔꯗꯤ꯫ ꯕꯦꯝꯕꯦꯝ꯫ ꯃꯪꯒꯥꯏ ꯁꯤꯡꯖꯨ ꯍꯥꯏ ꯁꯨꯃꯥꯏꯅ ꯇꯧꯔꯦ꯫ ꯕꯦꯝꯕꯦꯝ ꯄꯨꯔꯥ꯫ ꯑꯍꯥꯕꯤꯗꯤ ꯄꯨꯔꯥ ꯍꯥꯅꯤꯀꯣ꯫ ꯕꯦꯝꯕꯦꯝ ꯃꯆꯥꯗꯤ ꯍꯥꯔꯅꯤꯕ꯫ ꯑꯍꯥꯕꯤ ꯆꯥꯕ ꯅꯨꯃꯤꯠꯇꯨꯒꯅꯦ꯫ ꯅꯪ ꯏꯁꯩ ꯍꯥꯞꯄꯛꯀꯦꯔꯥ? ꯏꯁꯩ ꯍꯥꯞꯄꯛꯀꯅꯨꯀꯣ꯫ ꯍꯥ? ꯕꯦꯛꯒ꯭ꯔꯥꯎꯟ ꯃ꯭ꯌꯨꯖꯤꯛ ꯍꯥꯞꯄꯛꯀꯅꯨꯀꯣ꯫ ꯃ꯭ꯌꯨꯖꯤꯛ ꯍꯥꯞꯄꯛꯀꯅꯤ꯫ ꯀꯩꯗꯧꯔꯒꯦ ꯃꯈꯣꯟ ꯌꯥꯎꯔꯒ? ꯃꯈꯣꯟꯗꯣ ꯀꯅꯥꯝ ꯈꯪꯗꯦ꯫ ꯃꯈꯣꯟ ꯌꯥꯎꯔꯒ꯫ ꯑꯩꯒꯤ ꯃꯈꯣꯟ ꯑꯃꯁꯨ ꯇꯥꯗꯦ꯫ ꯇꯥꯕ꯭ꯔꯥ? ꯃꯤꯅ ꯇꯥꯗꯦꯗ ꯀꯣꯃꯦꯟ ꯂꯩ꯫ ꯇꯞꯄꯤ ꯅꯪꯉꯣꯟꯗ꯫ ꯍꯣꯏ, ꯃꯥ, ꯑꯩ ꯁꯤꯗ ꯃꯣꯔꯣꯛ ꯁꯥꯏꯔꯦ꯫ ꯊꯕꯤ ꯑꯗꯨꯝ ꯂꯩꯉꯣ꯫ ꯊꯨꯝꯕ꯭ꯔꯥ? ꯊꯨꯝꯃꯤꯅꯦ꯫ ꯃꯌꯥꯝ ꯊꯕꯤ꯫ ꯆꯨꯅꯤꯡꯉ ꯀꯥꯏꯗꯅꯣ ꯍꯥꯏꯕꯅꯦ꯫ ꯀꯔꯤ ꯎꯅꯤꯡꯉꯥꯏ ꯂꯩꯒꯦ ꯅꯪ ꯆꯨꯅꯤ? ꯅꯠꯇꯦ, ꯑꯩ ꯃꯅꯥꯇꯣꯟ ꯅꯨꯡꯉꯥꯏꯇꯕ꯫ ꯅꯠꯇꯦ꯫ ꯉꯁꯤꯗꯤ ꯐꯨꯜꯅꯤꯗ ꯂꯥꯛꯏꯕ꯫ ꯁꯤꯒ ꯆꯥꯕ ꯌꯥꯝ ꯐꯕꯅꯤ꯫ ꯑꯩꯒꯤ ꯚꯤꯗꯤꯑꯣꯅꯦ, ꯁꯕꯁꯀ꯭ꯔꯥꯏꯕ ꯇꯧꯕꯗꯩꯅꯦ, ꯇꯧꯗꯕ ꯃꯤꯅ ꯍꯦꯟꯅ ꯌꯥꯝꯅ ꯌꯦꯡꯉꯤ꯫ ꯌꯦꯡꯕ ꯌꯥꯏꯑꯕ꯫ ꯁꯤꯡꯖꯨꯗ ꯃꯣꯇꯣꯔ ꯆꯥꯕ ꯈꯔ ꯍꯥꯞꯄꯣ꯫ ꯃꯥꯅ ꯇꯦꯡꯀꯣꯠ ꯄꯨꯔ ꯄꯨꯔ꯫ ꯃꯣꯇꯣꯔ ꯍꯂꯥꯗꯤ ꯃꯣꯇꯣꯔ ꯍꯥꯏꯌꯣ꯫ ꯀꯩ? ꯀꯥꯟꯗꯦ꯫ ꯑꯣꯏꯃꯥ꯫ ꯃꯦꯝ, ꯅꯪ ꯈꯪꯉꯦ꯫ ꯃꯣꯇꯣꯔ ꯆꯥꯕꯗꯣ ꯈꯔ ꯈꯔ ꯍꯥꯞꯄꯣ ꯍꯥꯏꯕ꯫ ꯃꯥ ꯍꯥꯏꯗ꯭ꯔꯣ ꯃꯣꯇꯣꯔ? ꯍꯥꯞꯄꯣ, ꯍꯥꯞꯄꯣ꯫ ꯃꯤ ꯃꯌꯥꯝ ꯃꯉꯥ, ꯃꯤ ꯃꯌꯥꯝ ꯑꯃ, ꯑꯅꯤ, ꯑꯍꯨꯝ, ꯃꯔꯤ, ꯃꯉꯥꯅꯤꯅ꯫ ꯑꯇꯩꯁꯤꯅ ꯏꯀꯥꯏꯕꯅ ꯂꯣꯏꯔꯦ, ꯏꯃꯥ꯫ ꯑꯩꯗꯤꯁꯦ, ꯃꯌꯥꯝꯁꯦ꯫ ꯑꯩ ꯆꯥꯃꯟꯂꯦ ꯀꯥꯏꯔꯦ꯫ ꯉꯁꯥꯏ ꯅꯣꯡ ꯈꯔ ꯎꯠꯂꯨꯁꯤꯔꯦ꯫ ꯅꯨꯡꯉꯥꯏꯕ ꯑꯃ꯫ ꯅꯤꯄꯥꯂꯤ ꯑꯃ ꯋꯥꯠꯂꯦ, ꯃꯍꯤꯒ ꯈꯔ ꯍꯥꯞꯆꯤꯜꯂꯗꯤ ꯄꯨꯔꯥ ꯉꯥꯎ ꯉꯥꯎ ꯊꯣꯛꯂꯛꯑꯅꯤ꯫ ꯃꯍꯤ꯫ ꯏꯁꯤꯡ ꯌꯥꯎꯗ꯭ꯔꯦꯕ꯫ ꯄꯦꯛ ꯑꯃꯃꯝ ꯇꯪꯅꯔꯗꯤ꯫ ꯕꯒꯥꯏꯗꯨ ꯄꯨꯔꯛꯎꯔꯣ? ꯃꯅꯝꯗꯤ ꯌꯥꯝ ꯀꯟꯕ ꯀꯟꯕꯅꯦ꯫ ꯕꯨꯗꯤ ꯅꯍꯥꯟ ꯍꯥꯏꯕ, ꯄꯦꯛ ꯑꯃꯃꯝ ꯇꯧꯔꯁꯤ꯫ ꯃꯌꯥꯝ ꯄꯨꯔꯛꯑꯣ, ꯁꯤꯁ꯫ ꯉꯥꯏꯈꯣ꯫ ꯄꯨꯔꯛꯑꯣ꯫ ꯃꯅꯥ ꯄꯨꯔꯛꯎꯅꯦ꯫ ꯑꯩ ꯄꯥꯏꯌꯣ꯫ ꯃꯣꯅꯤꯀꯥ꯫ ꯃꯉꯥ ꯁꯨꯏ, ꯃꯤ ꯁꯨꯗꯦ꯫ ꯀꯅꯥ ꯁꯣꯏꯔꯤ ꯀꯣꯄꯤꯅꯣ? ꯑꯗꯣ ꯀꯩꯅꯣ ꯆꯥꯕ ꯊꯣꯡꯉꯅꯦ꯫ ꯀꯣꯠꯄꯤꯗꯣ꯫ ꯀꯣꯠꯂ ꯀꯣꯠꯂ ꯆꯥꯕ꯫ ꯈꯔ ꯏꯪꯊꯔ ꯇꯧꯕ ꯃꯣꯔꯣꯛ ꯑꯅꯤ ꯁꯥꯏꯔꯦ꯫ ꯂꯧꯊꯣꯛꯎꯗꯅ, ꯅꯪꯗꯤ ꯀꯟꯅ ꯅꯣꯛꯏꯉꯩꯗ ꯎꯔꯝꯃꯣꯏ ꯃꯣꯔꯣꯛꯇꯣ꯫ ꯑꯩ ꯁꯥꯏ, ꯑꯩ ꯁꯥꯏ, ꯂꯣꯏ ꯁꯤꯔꯦ, ꯁꯤꯗ ꯑꯗꯨꯝ ꯁꯥꯏꯔꯦ꯫ ꯀꯔꯤ ꯚꯤꯗꯤꯑꯣ? ꯒꯥꯔꯤ ꯁꯝꯒꯗ ꯆꯦꯟꯗꯣꯛꯑꯦ꯫ ꯃꯣꯔꯣꯛ ꯑꯅꯤ ꯑꯍꯨꯝ ꯁꯥꯏ, ꯂꯣꯏ ꯁꯤꯔꯦ, ꯂꯣꯏ ꯁꯥꯏꯔꯦ, ꯄꯤꯔꯛꯑꯣ ꯇꯥꯔꯦ, ꯄꯤꯊꯣꯛꯄꯗ ꯉꯥꯏꯔꯤ꯫ ꯍꯤꯡꯒꯣꯜ ꯃꯣꯔꯣꯛꯅꯤ ꯁꯥꯕꯅꯤꯀꯣ꯫ ꯉꯝꯃꯣ ꯌꯥꯗꯦ꯫ ꯏꯁꯤꯡ ꯂꯩꯇ꯭ꯔꯕꯣ? ꯍꯧꯗꯣꯡ ꯁꯨꯝ ꯌꯥꯝ ꯍꯧꯒꯠꯅꯤꯡꯗ꯫ ꯑꯩ ꯉꯝꯃꯣꯏ, ꯅꯣꯏ ꯏꯁꯤꯡ ꯀꯔꯤ ꯈꯪꯗꯦ꯫ ꯑꯦ, ꯕ꯭ꯔꯁꯁꯨ ꯂꯩ꯫ ꯉꯝꯃꯣꯏ꯫ ꯆꯣꯅꯦ꯫ ꯀꯨꯏꯅ ꯍꯥꯏꯒꯅꯨ꯫ ꯑꯩ ꯁꯨꯡꯍꯥꯏ ꯍꯥꯏꯔꯣꯏ꯫ ꯅꯪ ꯁꯥꯕ꯭ꯔꯥ? ꯁꯥꯗꯦ꯫ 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 ꯁꯥꯏꯗꯦ꯫ ꯏꯃꯥ, ꯈꯔ ꯂꯣꯏ ꯈꯪꯗꯦ ꯊꯕꯤ꯫ ꯃꯣꯔꯣꯛ ꯁꯥꯕ ꯃꯤꯅ ꯏꯁꯤꯡ ꯂꯧ ꯆꯠꯄꯤ꯫ ꯑꯩ ꯁꯥꯕꯨꯗꯤ ꯁꯥꯏ, ꯑꯗꯣ ꯈꯥꯡꯉꯦ꯫ ꯀꯩ ꯍꯥꯏꯔꯒꯦ? ꯕꯦꯝ, ꯁꯤꯕꯅꯤ꯫ ꯑꯩꯈꯣꯏ ꯂꯥꯝꯃ ꯆꯠꯂꯦ꯫ ꯕꯣꯇꯜꯗꯒ ꯂꯩꯇ꯭ꯔꯣ? ꯃꯤꯒꯤ ꯃꯁꯛꯁꯦ ꯌꯦꯡ ꯌꯥꯅꯤ ꯍꯧꯖꯤꯛ꯫ ꯑꯥꯂꯨꯁꯦ ꯌꯥꯝ ꯍꯥꯎꯋꯦ꯫ ꯑꯥꯂꯨ ꯂꯧꯕꯁꯦ ꯍꯥꯎꯋꯦ꯫ ꯀꯅꯥ ꯑꯗꯨꯃꯥꯏꯅ ꯇꯧꯕ꯭ꯔꯥ? ꯁꯤ ꯑꯩꯅ ꯏꯇꯧ ꯂꯩꯇ꯭ꯔꯤꯉꯩꯗ ꯑꯌꯨꯛꯇ ꯂꯧꯔ ꯊꯝꯃꯤꯅꯦ꯫ ꯁꯦꯠꯇꯠꯂ ꯈꯣꯠꯇꯠꯂ꯫ ꯀꯥꯏꯗ ꯂꯧꯔꯤ? ꯐꯨꯡꯒꯥꯗ꯫ ꯅꯣꯡꯉꯥꯟꯕꯗ꯫ ꯑꯥꯂꯨ ꯌꯥꯝ ꯂꯧꯔ ꯆꯥꯔꯝꯕꯗꯣ꯫ ꯅꯣꯡꯉꯥꯟꯕꯗ ꯁ꯭ꯀꯨꯜ ꯊꯥꯟꯕꯗꯣ꯫ ꯁꯥꯔꯦ, ꯁꯥꯔꯦ꯫ ꯌꯥꯝ ꯁꯥꯏꯀꯣ ꯅꯪ꯫ ꯅꯪ ꯌꯥꯝ ꯁꯥꯔꯕꯣ? ꯅꯪ ꯁꯥꯔꯕꯣ? ꯃꯅꯝ ꯈꯔ ꯇꯥꯔꯦ꯫ ꯀꯩꯗꯧꯔꯦ ꯅꯪ? ꯏꯃꯥꯅ꯫ ꯂꯣꯏꯕꯣ꯫ ꯀꯣꯝꯁꯦ ꯀꯣꯝ꯫ ꯑꯁ, ꯀꯣꯝꯁꯦ ꯃꯊꯧ ꯇꯥꯏꯅꯦ꯫ ꯅꯪꯒꯗꯤ ꯑꯦꯠ ꯂꯥꯎꯏꯅꯦ꯫ ꯑꯦꯠ ꯂꯥꯛꯇꯗꯤ ꯄꯩꯁꯥ ꯂꯥꯛꯑꯣꯏ꯫ ꯀꯩ ꯍꯥꯏꯕ? ꯑꯦꯠ ꯂꯥꯛꯇꯗꯤ꯫ ꯚꯥꯏ, ꯅꯪ ꯀꯌꯥꯔꯛ ꯐꯨꯔꯤ ꯈꯪꯕ꯭ꯔꯥ ꯑꯩꯉꯣꯟꯗ? ꯁꯣꯝ ꯅꯥꯀꯟꯒꯤꯁꯦ ꯁꯥꯔ꯫ ꯃꯉꯣꯟꯗ ꯐꯨꯔꯦ꯫ ꯌꯥꯗ꯭ꯔꯕꯅꯤꯅꯦ꯫ ꯍꯣꯏ, ꯑꯩꯒꯤ ꯚꯤꯗꯤꯑꯣ ꯌꯦꯡꯕꯗ ꯑꯦꯠ ꯂꯥꯛꯄ꯭ꯔꯥ? ꯑꯗꯨ ꯄꯩꯁꯥꯅꯤ꯫ ꯑꯩꯈꯣꯏ ꯕꯥꯗꯤ ꯄꯩꯁꯥ ꯐꯪꯉꯕ? ꯈꯪꯗꯦ, ꯀꯥꯏꯗꯩꯅꯣ? ꯚꯤꯗꯤꯑꯣꯕꯨ ꯊꯥꯡꯒꯠꯇꯦ꯫ ꯅꯟꯗꯤꯇꯥꯗꯤ ꯐꯪꯉꯕ? ꯃꯥꯗꯤ ꯃꯣꯅꯤꯇꯥꯏꯖ ꯑꯣꯏꯗ꯭ꯔꯤ꯫ ꯅꯪ ꯍꯪꯗꯣꯏ꯫ ꯃꯣꯏ ꯄꯩꯁꯥ ꯀꯌꯥ ꯐꯪꯉꯝꯒꯅꯤ? ꯑꯩ ꯆꯪꯉꯦꯕ, ꯁꯨꯗ꯭ꯔꯤ꯫ ꯄꯩꯁꯥꯗꯤ ꯆꯪꯉꯕ? ꯆꯪꯉꯦ꯫ ꯃꯥ ꯃꯈꯨꯠꯇ ꯌꯧꯗ꯭ꯔꯤ, ꯃꯣꯕꯥꯏꯜꯗ ꯆꯪꯉꯦ꯫ ꯑꯣ, ꯅꯪ ꯈꯨꯠꯇ ꯌꯧꯗꯣꯏꯕ? ꯀꯌꯥ ꯊꯥꯡꯒꯗꯣꯏꯕ? ꯕꯤꯗꯨ ꯊꯥꯡꯕ ꯃꯇꯨꯡ ꯏꯟꯅꯅꯤ꯫ ꯑꯗꯨꯗꯤ ꯅꯪ ꯈꯛꯇꯪ ꯊꯥꯡꯒꯠꯄꯁꯨ ꯈꯔ ꯌꯥꯝ ꯊꯥꯡꯒꯠꯂꯗꯤ, ꯃꯌꯥꯝ ꯊꯥꯡꯒꯠꯄꯗꯤ ꯑꯗꯨꯝ ꯐꯪꯉꯅꯤ꯫ ꯃꯤꯗꯤ ꯅꯨꯡꯇꯤꯒꯤ ꯊꯥꯡꯒꯠꯄ ꯌꯥꯎꯔꯤꯗꯨꯗꯤ꯫ ꯐꯥꯔꯁ ꯌꯥꯎꯔꯤꯗꯤ ꯅꯨꯡꯇꯤꯒꯤ ꯊꯥꯡꯒꯠꯄ ꯑꯃ ꯇꯧꯋꯤ꯫ ꯄꯥꯄꯣꯔ ꯑꯝꯇ ꯂꯥꯝꯖꯒꯦ, ꯄꯥꯄꯣꯔ ꯑꯥ ꯆꯠꯂꯁꯦ, ꯄꯨꯅꯝꯁꯨ ꯑꯥ ꯆꯠꯂꯁꯦ, ꯀꯃꯥꯏꯅ ꯂꯥꯝꯃꯣ ꯍꯥꯏꯅꯣ? ꯅꯪ ꯑꯗꯨꯒ ꯂꯩꯃꯤꯟꯅ ꯈꯔ ꯂꯥꯛꯄꯣ꯫ ꯂꯥꯛꯄꯣ ꯌꯦꯡꯒꯦ꯫ ꯁꯨꯃꯥꯏꯅ ꯇꯧꯅꯨꯗ꯫ ꯅꯪ ꯂꯥꯛꯑꯣ, ꯆꯥꯕ, ꯆꯥꯛꯇ ꯂꯥꯛꯑꯣ, ꯆꯥꯕ꯫ ꯍꯣꯏ, ꯂꯥꯞꯄ ꯅꯣꯏꯗꯤ ꯀꯃꯥꯏꯅ ꯇꯧꯅꯤ? ꯃꯍꯥꯎꯕꯅꯤ ꯃꯣꯏꯁꯨ꯫ ꯎꯄꯥꯏ ꯂꯩꯇꯦ, ꯂꯧ ꯇꯥꯕ꯫ ꯕꯦꯕꯦ, ꯆꯥ ꯂꯣꯏꯔꯦ꯫ ꯑꯩ ꯌꯥꯝ ꯑꯣꯛꯁꯥ ꯃꯥꯜꯂꯦ, ꯑꯩꯅ ꯌꯥꯝ ꯁꯥꯏ ꯊꯥꯡꯉꯦ ꯑꯗꯨ ꯍꯦꯟꯅ꯫ ꯅꯪꯅ ꯁꯣꯏꯔꯤꯅꯤꯅ꯫ ꯃꯣꯇꯣꯔꯁꯤꯅꯕꯨ ꯑꯗꯨꯝ ꯍꯥꯎꯔꯦ꯫ ꯅꯪ ꯌꯦꯔꯨꯝꯒ ꯍꯥꯞꯅꯩꯗꯣ ꯇꯜꯂꯤꯕꯣ ꯑꯩꯗꯤ꯫ ꯅꯠꯇꯦ, ꯑꯩ ꯆꯥꯕ ꯆꯥꯗꯦ꯫ ꯑꯩꯗꯤ ꯁꯔꯨꯛ ꯇꯣꯛꯑꯦ꯫ ꯉꯔꯥꯡ ꯍꯤꯡꯒꯧꯗꯣ ꯃꯣꯔꯣꯛ ꯌꯥꯝ ꯁꯥꯟꯅꯔꯕꯅꯤꯀꯣ꯫ ꯉꯝꯗ꯭ꯔꯥ ꯑꯩꯈꯣꯏꯁꯦ? ꯑꯩꯈꯣꯏ ꯅꯨꯄꯤꯁꯦ ꯌꯥꯝ ꯀꯌꯥꯝ ꯃꯇꯤꯛ ꯇꯜꯂꯦ ꯃꯣꯔꯣꯛ꯫ ꯃꯣꯔꯣꯛ ꯁꯥꯏ, ꯏꯁꯤꯡ ꯀꯟꯕ ꯇꯜꯂꯤ꯫ ꯁꯤ ꯚꯤꯗꯤꯑꯣꯁꯦ ꯌꯦꯡꯉꯗꯤ ꯃꯧꯒꯥꯏ ꯂꯥꯛꯑꯣꯏ꯫ ꯍꯣꯏ, ꯏꯁꯤꯡ ꯒ꯭ꯂꯥꯁ ꯑꯃ ꯀꯟꯅꯤꯡꯗꯕꯁꯤꯅ ꯀꯔꯤ ꯁꯦꯕꯥꯅꯣ? ꯅꯨꯄꯥꯅ ꯍꯧꯕꯤꯔꯣ꯫ ꯑꯗꯨꯅꯦ ꯍꯥꯏꯗꯣ꯫ ꯅꯣꯏ ꯅꯥꯎꯇ ꯆꯥꯔꯣ꯫ ꯑꯩꯈꯣꯏ ꯏꯟꯖꯥꯡ ꯂꯩꯍꯧꯋꯦ꯫ ꯑꯩꯈꯣꯏ ꯈꯦꯆꯤ ꯂꯩꯍꯧꯋꯦ꯫ ꯉꯥ ꯊꯣꯡꯕ꯫ ꯕꯦꯕꯦ, ꯑꯩꯈꯣꯏꯗꯤ ꯀꯥꯏꯗ ꯂꯥꯝꯃꯛꯄ ꯌꯥꯏꯅꯦ꯫ ꯂꯣꯏꯔꯅꯤ꯫ ꯁꯥꯔꯦ꯫ ꯅꯣꯏ ꯃꯤ ꯀꯌꯥ ꯅꯣꯏ ꯃꯥ? ꯊꯣꯡꯒꯥꯟ ꯊꯣꯡꯕꯅꯤ꯫ ꯅꯣꯏ ꯂꯩꯕꯨ ꯁꯤꯡꯖꯨꯗꯤ ꯍꯥꯎꯕꯅꯤ꯫ ꯆꯝꯄ꯭ꯔꯥ ꯂꯩ ꯆꯥꯗ꯭ꯔꯥ? ꯁꯤꯡꯖꯨꯗ꯫ ꯍꯨꯏ ꯃꯣꯅꯥ꯫ ꯍꯥ? ꯐꯔꯦ꯫ ꯑꯦ, ꯄꯤꯔꯛꯀꯦ, ꯑꯩꯈꯣꯏ ꯁꯤ ꯂꯧꯍꯧꯔꯒꯦ꯫ ꯀꯥꯏ, ꯀꯥꯏꯗꯦ꯫ ꯁꯤꯅ, ꯁꯤꯅ ꯆꯥꯔꯝꯃꯦ꯫ ꯄꯨꯛ ꯊꯟꯈ꯭ꯔꯦ꯫ ꯃꯌꯥꯝ ꯌꯦꯡꯉꯨ, ꯏꯇꯣꯝꯇꯅ ꯂꯣꯏꯁꯤꯜꯂꯤꯅꯤ, ꯃꯣꯏ ꯀꯅꯥꯝ ꯆꯥꯎ ꯍꯥꯏ ꯌꯥꯗꯦ꯫ ꯆꯤꯟꯗꯤ ꯁꯣꯝꯁꯦ꯫ ꯃꯣꯅꯤꯀꯥꯅ ꯇꯦꯡꯀꯣꯠ ꯀꯌꯥ ꯆꯥꯈ꯭ꯔꯦ? ꯃꯁꯤꯡ ꯊꯤꯍꯧ ꯌꯥꯔꯦ꯫ ꯀꯣꯟꯒꯤ꯫ ꯃꯊꯨꯝ ꯃꯣꯔꯣꯛ꯫ ꯏꯊꯟꯇ ꯑꯣꯏꯔꯗꯤ ꯆꯥꯅꯤꯡꯉꯔꯣꯏꯅꯦ꯫ ꯏꯊꯟꯇ ꯑꯣꯏꯔꯗꯤ ꯆꯥꯅꯤꯡꯉꯔꯣꯏꯗꯅ꯫ ꯇꯟꯕꯅ꯫ ꯑꯩ ꯁꯤ ꯀꯔꯤ ꯆꯥꯛꯄꯨ ꯆꯥꯛ ꯍꯥ? ꯍꯩꯅꯗꯦ꯫ ꯍꯩꯅꯗꯦ꯫ ꯀꯅꯥ ꯀꯅꯥ? ꯃꯊꯪꯗꯩꯗꯤ ꯂꯨꯄꯥ ꯅꯪꯅ ꯆꯥꯅꯤꯡꯗꯕ ꯂꯩꯔꯁꯨ ꯑꯩꯈꯣꯏ ꯀꯧꯔꯛꯑꯣ, ꯑꯩꯈꯣꯏ ꯄꯨꯟꯅ ꯆꯥꯅꯕ꯫ ꯑꯩ ꯂꯥꯎ ꯍꯥꯏꯅꯤ꯫ ꯂꯥꯎ ꯃꯔꯛ ꯃꯔꯛꯇ ꯆꯥꯁꯦ꯫ ꯃꯊꯪ ꯃꯅꯥ ꯍꯥꯕꯤ ꯇꯧꯁꯦ꯫ ꯁꯤꯡꯖꯨ ꯆꯥꯔꯣꯏ꯫ ꯃꯥꯒꯅꯤ ꯍꯥꯠꯅꯗꯅ ꯁꯤꯅꯅꯤꯕꯣ꯫ ꯅꯪ ꯂꯥꯛꯀꯅꯨ꯫ ꯕꯦꯝ ꯌꯥꯎꯔꯗꯤ ꯂꯣꯏꯔꯦ꯫ ꯅꯪ ꯂꯥꯛꯑꯒ ꯃꯥꯁꯨꯀꯣ꯫ ꯑꯩ ꯅꯉꯣꯟꯗꯅꯤ ꯄꯨꯝꯅꯃꯛ ꯑꯍꯥꯟꯕ ꯅꯝꯗꯣꯏ ꯀꯥꯟꯗꯤ ꯄꯥꯏꯔꯦ! ꯀꯔꯤ ꯑꯍꯥꯟꯕ ꯆꯥꯅꯤ? ꯆꯦꯡꯒꯤ ꯆꯥꯁꯦ, ꯆꯦꯡꯒꯤ꯫ ꯆꯦꯡ ꯃꯅꯝ ꯅꯨꯡꯁꯤꯕꯤꯗꯣ꯫ ꯀꯩꯅꯣ ꯂꯩꯇꯦ꯫ ꯂꯩꯈꯃꯥꯟ ꯂꯩꯇꯦ꯫ ꯆꯦꯡ ꯃꯆꯥꯗꯣ, ꯂꯩꯈꯃꯥꯟ ꯂꯩꯇꯦ꯫ ꯀꯣꯕꯤꯅ ꯇꯧ ꯇꯥꯕ꯫ ꯑꯩꯈꯣꯏꯁꯨ ꯂꯩꯇꯦ꯫ ꯀꯣꯕꯤ ꯆꯥ ꯊꯨꯝ ꯇꯛꯇꯣꯏꯅꯦ꯫ ꯑꯩ ꯃꯅꯥ ꯍꯩꯅꯗꯦ ꯆꯥꯕ꯫ ꯁꯤ ꯌꯥꯝ ꯇꯜꯂꯤ, ꯁꯤ ꯌꯥꯝ ꯀꯩꯅꯣ ꯇꯧꯋꯦ꯫ ꯐꯣꯇꯣ ꯀꯥꯞꯍꯧꯗꯦ ꯑꯩꯅ꯫ ꯁꯤ ꯌꯥꯝ ꯇꯜꯂꯤ, ꯁꯤ꯫ ꯑꯩ ꯁꯤꯡꯖꯨ ꯐꯣꯇꯣ ꯀꯥꯞꯍꯧꯗꯦ꯫ ꯑꯩꯗꯤ ꯀꯥꯞꯍꯧꯗꯦ꯫ ꯀꯦꯃꯦꯔꯥꯃꯦꯟꯁꯦ ꯌꯥꯗ꯭ꯔꯕꯅꯤ, ꯀꯦꯃꯦꯔꯥꯃꯦꯟ ꯌꯥꯗ꯭ꯔꯦ꯫ ꯌꯥꯗꯦꯗꯨꯗꯤ ꯍꯥꯏꯕ ꯌꯥꯔꯣꯏꯌꯦ꯫ ꯅꯪꯒꯤ ꯑꯩ ꯀꯦꯃꯦꯔꯥ ꯀꯥꯕꯩꯅꯦ ꯐꯖꯔꯛꯑꯦ ꯑꯩꯗꯣ ꯚꯤꯗꯤꯑꯣꯗꯣ꯫ ꯑꯗꯨ ꯌꯥꯝ ꯃꯥ ꯀꯥꯎꯒꯜꯂꯦ ꯌꯥꯝ꯫ ꯂꯥꯡꯕꯤꯌꯨ ꯀꯃꯥꯏꯅ ꯂꯥꯛꯀꯦ? ꯑꯩ ꯚꯤꯗꯤꯑꯣꯁꯦ꯫ ꯍꯧꯖꯤꯛ ꯚꯤꯗꯤꯑꯣꯅꯦ, ꯑꯩꯈꯣꯏ ꯍꯧꯖꯤꯛꯀꯤ ꯚꯤꯗꯤꯑꯣꯁꯤꯡꯁꯦ ꯃꯨꯠꯊꯠꯂꯣ꯫ ꯀꯩꯅꯣ ꯇꯧꯔꯦ꯫ ꯃꯌꯥꯝ ꯁꯤꯡꯖꯨꯁꯨ ꯂꯣꯏꯔꯦ, ꯈꯥꯂꯤ ꯑꯣꯏꯔꯦ꯫ ꯑꯗꯩ ꯄꯨꯟꯗꯣꯟꯁꯨ ꯂꯣꯏꯔꯦ꯫ ꯁꯤꯗ ꯉꯥꯏꯍꯧꯔꯦ, ꯍꯤꯁꯤꯗ ꯉꯥꯏꯍꯧꯔꯦ꯫ ꯑꯗꯣ ꯑꯩ ꯍꯩꯒ꯭ꯔꯨ ꯍꯤꯗꯤ ꯀꯅꯥꯝ ꯆꯥꯕꯤꯗ꯭ꯔꯦ꯫ ꯍꯤꯗꯣ ꯄꯤꯔꯛꯑꯣ, ꯑꯩ ꯃꯨꯟꯒꯥꯏ꯫ ꯅꯠꯇꯦ, ꯄꯨꯟꯗꯣꯟ꯫ ꯑꯗꯣ ꯄꯥꯄꯔꯁꯤꯁꯨ ꯂꯣꯏꯔꯦ꯫ ꯃꯁꯛ ꯎꯠꯇꯅ ꯎꯠꯇꯅ ꯆꯥꯊꯣꯛ ꯂꯣꯏꯔꯦ꯫ ꯑꯗꯒꯤ ꯊꯨꯝ ꯃꯣꯔꯣꯛꯁꯨ ꯂꯣꯏꯔꯦ꯫ ꯆꯥꯕ ꯀꯥꯟꯗ ꯄꯤꯗꯦ, ꯃꯥꯏ ꯚꯤꯗꯤꯑꯣ꯫ ꯅꯪ ꯏꯁꯤꯡ ꯄꯤꯔꯛꯑꯣ꯫ ꯍꯦꯟꯖꯤꯟꯃꯜꯂꯦ ꯚꯥꯏ꯫ ꯌꯥꯝ ꯍꯦꯟꯖꯤꯟꯃꯜꯂꯤ ꯅꯪ ꯃꯥꯏ ꯚꯤꯗꯤꯑꯣ꯫ ꯑꯩꯁꯦ ꯑꯃꯨꯛ ꯉꯁꯥꯏꯗꯩꯁꯦ ꯅꯤꯔ ꯅꯤꯔ ꯆꯥꯏ꯫ ꯃꯁꯛ ꯎꯅꯤꯡꯗꯅ ꯁꯤ ꯅꯤꯔ ꯅꯤꯔ ꯆꯥꯏꯅꯦ ꯉꯁꯥꯏꯗꯩ ꯀꯇꯣꯔꯤꯁꯦ꯫ ꯃꯨꯠꯊꯠꯂꯣ ꯌꯥꯔꯦ꯫ ꯃꯌꯥꯝ, ꯅꯪꯉꯣꯟꯗ ꯀꯩꯅꯣꯝ ꯍꯥꯏꯒꯦ꯫ ꯕꯥꯏ ꯕꯥꯏ꯫ ꯍꯧꯖꯤꯛ ꯅꯪꯉꯣꯟꯗ꯫ ꯃꯌꯥꯝ ꯚꯤꯗꯤꯑꯣꯁꯦ ꯅꯨꯡꯉꯥꯏꯔꯁꯨ ꯅꯨꯡꯉꯥꯏꯇ꯭ꯔꯁꯨ ꯂꯥꯏꯛ, ꯀꯣꯃꯦꯟ, ꯁꯤꯌꯔ ꯇꯧꯕꯤꯔꯝꯃꯣ꯫ ꯕꯥꯏ ꯕꯥꯏ꯫ ꯕꯥꯏ ꯕꯥꯏꯗꯤ ꯅꯣꯏ ꯃꯌꯥꯝ ꯍꯥꯏꯔꯣ ꯀꯩꯅꯣ꯫ ꯕꯥꯏ ꯕꯥꯏ꯫